ꯑꯦꯛꯁꯟ! ꯌꯥꯔꯣꯏ꯫ ꯃꯣꯏ ꯄꯥꯔꯇꯤ ꯇꯞ ꯊꯧ, ꯇꯞ ꯊꯧ꯫ ꯒꯥꯔꯤ ꯁꯥꯏ ꯑꯝꯇ ꯈꯥꯝꯃꯣ꯫ ꯀꯥꯞꯊꯦꯛꯑꯣ꯫ ꯇꯤꯀꯦꯠ ꯑꯍꯨꯝꯇ ꯄꯤꯕ꯭ꯔꯥ? ꯒꯥꯏꯁ, ꯍꯧꯖꯤꯛ ꯁꯉꯥꯏꯊꯦꯜꯗ ꯌꯧꯔꯛꯑꯦ꯫ ꯌꯧꯔꯛꯑꯒ ꯆꯪꯉꯛꯏ, ꯆꯪꯉꯛꯑꯒ ꯊꯣꯏꯗꯤꯡꯒꯤ ꯁꯤꯡꯖꯨ ꯃꯅꯝꯁꯤꯗꯤ ꯕꯥ ꯐꯖꯔꯦ꯫ ꯒꯦꯠꯇꯒꯤ ꯅꯝꯃꯦ꯫ ꯑꯗꯣ ꯁꯣꯝ ꯎꯃꯪ ꯂꯩꯕꯗꯣ, ꯁꯣꯝ ꯀꯅꯥ ꯆꯠꯀꯦ? ꯎꯃꯪꯗꯗꯤ ꯀꯩꯝꯕꯨꯗꯤ ꯂꯩꯇꯦ, ꯑꯗꯨꯒ ꯁꯣꯝ ꯅꯥꯀꯟꯗꯅꯦꯕ ꯁꯤꯡꯖꯨ ꯐꯦꯁꯇꯤꯚꯦꯜ ꯇꯧꯔꯤꯗꯣ꯫ ꯑꯗꯣ ꯁꯣꯝꯗ ꯅꯠꯇꯦ, ꯁꯤꯗꯤ ꯎꯃꯪꯅꯦ꯫ ꯎꯃꯪꯗꯤ ꯌꯦꯡꯉꯨꯁꯤꯔꯣ? ꯒꯥꯏꯁ, ꯀꯃꯥꯏꯅ ꯇꯧꯏ ꯑꯩꯒꯤ ꯁꯝꯁꯦ? ꯁꯤꯅ ꯄꯛꯇ꯭ꯔꯕ ꯀꯩꯅꯣꯝ ꯇꯧꯔꯤꯅꯦ꯫ ꯁꯝꯁꯦ ꯁꯥꯡꯕꯅ ꯐꯖꯕ꯭ꯔꯥ, ꯇꯦꯟꯕꯅ ꯐꯖꯕ꯭ꯔꯥ? ꯁꯥꯎꯅꯤꯡꯗ ꯀꯣꯏꯁꯨ ꯂꯣꯏ ꯀꯛꯊꯠꯈ꯭ꯔꯕꯅꯤ꯫ ꯑꯗꯣ ꯁꯉꯥꯏ ꯐꯦꯁꯇꯤꯚꯦꯜ ꯇꯧꯕꯗꯣ ꯑꯗꯨꯃꯥꯏꯅ ꯁꯤꯁꯨ ꯃꯊꯛꯁꯦ ꯗꯤꯁꯀꯣ ꯂꯥꯏꯠ ꯃꯌꯥꯝ ꯑꯃ ꯍꯥꯞꯄꯦ꯫ ꯑꯗꯨꯒ ꯅꯥꯏꯠꯀꯤ ꯚ꯭ꯌꯨ ꯐꯖꯔꯝꯗꯧ ꯃꯥꯜꯂꯦ꯫ ꯑꯗꯨꯒ ꯌꯨꯇ꯭ꯌꯨꯕꯇ ꯀꯩꯗ ꯑꯗꯨꯝ ꯊꯦꯡꯅꯩꯕ, ꯃꯣꯏ ꯏꯁꯩꯒꯨꯝꯕ ꯇꯧꯕꯒꯤ꯫ ꯑꯗꯣ ꯏꯁꯩ ꯇꯧꯕꯗꯣ ꯅꯨꯃꯤꯗꯥꯡ ꯄꯨꯡ 8, 9 ꯐꯥꯎ ꯑꯗꯨꯃꯥꯏꯅ ꯑꯗꯨꯝ ꯄ꯭ꯔꯣꯒ꯭ꯔꯥꯝ ꯇꯧꯋꯦ꯫ ꯑꯗꯨꯒ ꯍꯧꯖꯤꯛ ꯑꯩ ꯍꯦꯛ ꯂꯥꯛꯄꯒ ꯂꯦꯐ ꯁꯥꯏꯗꯇ ꯂꯩꯕ ꯎꯃꯪꯗꯣ, ꯃꯌꯥꯝꯅ ꯐꯣꯇꯣꯒ ꯅꯝꯅꯕꯗꯣ, ꯑꯗꯨꯒꯤ ꯎꯃꯪꯗꯨꯗ ꯂꯥꯛꯑꯦ ꯍꯧꯖꯤꯛ꯫ ꯃꯌꯥꯝ ꯑꯗꯨꯒꯤ ꯚ꯭ꯌꯨ ꯍꯥꯏꯐꯦꯠꯇꯪ ꯂꯧꯖꯔꯛꯀꯦ꯫ ꯒꯣꯔꯁꯤ ꯂꯥꯛꯑꯣ꯫ Don't you see? Time ticks and decays, never to return, never to feel whole. Isn't it so easy to lose yourself in time, to drive it? Guys, ꯑꯩ ꯁꯛꯁꯦ ꯍꯥꯟꯅꯩ ꯈꯔ ꯊꯤ ꯂꯩꯔꯦ꯫ ꯁꯝ ꯀꯛꯎꯕꯗꯤ ꯀꯩꯅꯣꯝ ꯇꯧꯈ꯭ꯔꯦ꯫ ꯑꯗꯣ ꯒꯥꯏꯁ, ꯁꯤꯒꯤ ꯃꯐꯝꯁꯦ ꯑꯗꯨꯛ ꯃꯇꯤꯛ ꯂꯥꯛꯄ ꯌꯥꯏ, ꯌꯥꯝ ꯊꯤ ꯐꯖꯩ꯫ ꯍꯥꯏꯗꯤ ꯌꯦꯡꯉꯣ, ꯃꯣꯏ ꯎꯁꯦ꯫ ꯑꯩ ꯃꯃꯥꯡꯒꯤ ꯁꯉꯥꯏ ꯐꯦꯁꯇꯤꯚꯦꯜꯗꯁꯨ ꯍꯥꯏꯈ꯭ꯔꯦ, ꯁꯤꯒꯤ ꯃꯐꯝ ꯑꯀꯨꯞꯄꯒꯤ ꯃꯇꯥꯡꯗ ꯈꯪꯅꯤꯡꯉꯒꯗꯤ ꯁꯉꯥꯏ ꯐꯦꯁꯇꯤꯚꯦꯜꯒꯤ ꯕ꯭ꯂꯣꯛꯇꯣ ꯑꯗꯨ ꯂꯣꯏꯔꯀꯥꯟꯗ ꯃꯆꯥ ꯑꯃ ꯊꯣꯛꯂꯛꯀꯦꯀꯣ, ꯑꯗꯨꯗ ꯌꯦꯡꯉꯣ꯫ ꯍꯥꯏꯗꯤ ꯁꯤꯒꯤ ꯐꯖꯕꯒꯤ ꯃꯇꯦꯡꯁꯦ꯫ ꯑꯗꯨ ꯇꯥꯔꯁꯨ ꯁꯤꯁꯦ ꯍꯧꯖꯤꯛꯁꯨ ꯑꯗꯨꯝ ꯈꯔꯗꯤ ꯍꯥꯏꯖꯒꯦ, ꯎ ꯄꯔꯦꯡ ꯄꯔꯦꯡ ꯍꯧꯋꯦꯕ, ꯎꯆꯥꯟ ꯉꯥꯛꯇꯅꯦꯕ꯫ ꯑꯗꯣ ꯁꯨꯃꯥꯏꯅ ꯃꯤ ꯐꯝꯐꯝ ꯂꯩꯁꯦ, ꯁꯤ ꯃꯤ ꯐꯝꯐꯝ ꯂꯩꯁꯦ ꯁꯨꯃꯥꯏꯅ ꯇꯣ ꯄꯔꯦꯡ ꯄꯔꯦꯡ ꯃꯤ ꯐꯝꯐꯝ ꯉꯥꯛꯇ ꯂꯩ꯫ ꯑꯗꯣ ꯎꯁꯦ ꯁꯨꯃꯥꯏꯅ ꯁꯥꯡ ꯁꯥꯡꯅ ꯍꯧꯕ, ꯑꯗꯣ ꯐꯖꯩ ꯌꯥꯝꯅ꯫ ꯆꯤꯡꯅꯦꯕ꯫ ꯆꯤꯡꯁꯦ ꯁꯣꯝ ꯅꯥꯀꯟꯗ ꯈꯔ ꯉꯝꯈꯠꯂ ꯁꯨꯃꯥꯏꯅ ꯈꯔ ꯈꯔ ꯁꯨꯝ ꯉꯝꯊꯔꯦ꯫ ꯑꯗꯣ ꯌꯥꯝ ꯀꯥ ꯍꯦꯟꯅ ꯁ꯭ꯂꯣꯞ ꯂꯩꯇꯕꯗꯤ ꯅꯠꯇꯦ, ꯑꯗꯨꯒ ꯃꯐꯝꯁꯤꯁꯨ ꯆꯥꯎꯋꯦ꯫ ꯆꯥꯎꯔꯒ ꯑꯗꯨꯒ ꯃꯣꯏ ꯄꯤꯛꯅꯤꯛꯀꯨꯝꯕꯩ ꯐꯦꯁꯤꯂꯤꯇꯤ ꯄꯤꯕ꯭ꯔꯥ ꯄꯤꯗꯕ꯭ꯔꯥꯗꯤ ꯈꯪꯗꯦ, ꯑꯗꯣ ꯄꯤꯕꯒꯤ ꯃꯃꯤꯗꯤ ꯎꯗꯦ, ꯍꯥꯏꯗꯤ ꯆꯥꯛ ꯅꯨꯡ ꯊꯣꯡꯉꯝꯕꯒꯤ꯫ ꯑꯗꯨꯒ ꯁꯣꯝ ꯅꯥꯀꯟꯒꯤ ꯁꯤ ꯂꯣꯀꯦꯁꯟꯁꯤ ꯌꯥꯝ ꯐꯖꯩ, ꯀꯩꯅꯣ ꯇꯧꯋꯦ꯫ ꯁꯤꯗ ꯂꯣꯏꯔꯦꯕ ꯃꯣꯏꯁꯦ꯫ ꯑꯗꯣ ꯁꯤꯗ ꯀꯔꯤ ꯀꯔꯤ, ꯋꯥ꯫ ꯁꯤꯗ ꯋꯥ ꯍꯧꯕꯁꯦ, ꯁꯤ ꯋꯥ ꯍꯧꯕꯁꯦ ꯌꯥꯝ ꯊꯤ ꯐꯖꯩ, ꯁꯤ ꯋꯥꯈꯣꯡꯁꯦ꯫ It kills me not to know. Beyond what's gone before. ꯌꯦꯡꯉꯣ, ꯑꯩꯈꯣꯏ ꯃꯌꯥꯝꯒꯤ ꯁꯝ ꯈꯨꯀꯛꯁꯦ ꯌꯦꯡꯉꯣ꯫ ꯍꯥꯏꯗꯤ ꯄꯨꯂꯤꯁꯇꯤ ꯑꯣꯏꯖꯅꯤꯡꯉ ꯄꯨꯂꯤꯁ ꯑꯣꯏ ꯐꯪꯗꯕ ꯁꯝ ꯈꯨꯀꯛ ꯃꯥꯟꯕꯅꯦ꯫ ꯑꯩꯒꯤ ꯑꯃꯨꯛ ꯎꯔꯕ? ꯃꯊꯪꯒꯤ ꯆꯥꯆꯥ ꯑꯃ ꯇꯧꯔꯦ꯫ ꯃꯊꯪ ꯒꯣꯔꯣꯕ, ꯅꯪ ꯁꯝꯗꯣ ꯑꯝꯇ꯫ ꯃꯊꯪ ꯄꯥꯔꯇꯤ ꯅꯪꯒꯤ꯫ ꯊꯣꯛꯑꯣ, ꯊꯣꯛꯑꯣ꯫ ꯑꯁ, ꯌꯦꯡꯉꯣ, ꯁꯤ ꯄꯨꯔꯥ ꯑꯩꯈꯣꯏꯒꯤꯁꯦ꯫ ꯀꯔꯤ ꯈꯨꯀꯛ ꯇꯥꯔꯦ ꯑꯗꯨꯗꯤ? ꯑꯁ, ꯀꯅꯥ ꯀꯅꯥ ꯉꯝꯊꯣꯛꯅꯕ ꯌꯥꯎꯔꯝꯃꯦ꯫ ꯌꯦꯡꯉꯣ, ꯂꯣꯡꯉ ꯇꯥ ꯂꯩꯔꯝꯃꯤꯅꯦ꯫ ꯄꯥꯔꯛꯁꯤꯗ ꯂꯥꯛꯑꯒ ꯁꯥꯎꯅꯕꯁꯨ ꯌꯥꯎꯔꯤ꯫ ꯍꯣꯏꯅꯦ, ꯁꯥꯎꯅ ꯁꯥꯎꯅ ꯅꯨꯡꯁꯤꯅꯕꯒꯤ ꯃꯒꯨꯟ ꯍꯦꯟꯒꯠꯄꯅꯤ꯫ ꯑꯁ, ꯐꯗꯤ ꯐꯖꯩꯌꯦ꯫ ꯌꯦꯡꯉꯣ, ꯍꯥꯏꯗꯤ ꯅꯨꯃꯤꯠ ꯃꯉꯥꯜꯁꯤꯅ ꯑꯩꯒꯤ ꯀꯦꯃꯦꯔꯥꯁꯦ ꯎꯐꯝ ꯈꯪꯗ꯭ꯔꯦꯕ꯫ ꯅꯨꯃꯤꯠ ꯃꯉꯥꯜ ꯆꯪꯉꯛꯑꯒ ꯌꯦꯡꯉꯣ, ꯎ ꯀꯥꯔꯛꯁꯦ, ꯑꯗꯨꯒ ꯅꯨꯡꯁꯥ ꯃꯉꯥꯜ ꯈꯔ ꯈꯔ ꯇꯥꯕꯁꯦ꯫ ꯀꯥꯏꯗꯅꯣ, ꯀꯥꯏꯗꯅꯣ ꯑꯩ ꯈꯨꯗꯨꯝꯁꯦ? ꯑꯣ, ꯅꯨꯡꯁꯥ ꯃꯉꯥꯜ ꯈꯔ ꯈꯔ ꯇꯥꯏ꯫ ꯐꯖꯩꯌꯦ ꯐꯖꯅ꯫ ꯚ꯭ꯌꯨꯁꯦ, ꯑꯁ꯫ ꯅꯦꯆꯔꯒꯤ ꯐꯖꯕ ꯌꯥꯝ ꯊꯤ ꯉꯥꯎꯋꯦ꯫ ꯇꯨꯡꯗꯁꯦ ꯌꯦꯡꯉꯣ꯫ ꯁꯤꯒꯤ ꯇꯥꯏꯃꯤꯡꯁꯤꯅ ꯌꯥꯝ ꯊꯤ ꯐꯖꯩ꯫ ꯍꯧꯖꯤꯛ ꯇꯥꯔꯤꯕ ꯄꯨꯡꯁꯦ ꯏꯪꯊꯝꯊꯥꯅꯤꯅ ꯄꯨꯡ 3 ꯇꯥꯒꯗꯕ ꯃꯤꯅꯤꯠ 15 ꯋꯥꯠꯂꯤꯕꯀꯣ꯫ ꯁꯤ ꯇꯥꯏꯃꯤꯡꯁꯦ ꯌꯥꯝ ꯊꯤ ꯐꯖꯩ꯫ ꯍꯥꯏꯗꯤ ꯑꯁ ꯁꯨꯃꯥꯏꯅ ꯀꯥꯔꯛꯀꯗ ꯑꯁ ꯍꯥꯏꯕ ꯍꯩꯇ꯭ꯔꯦ꯫ I am speechless. ꯑꯗꯣ ꯃꯌꯥꯝ ꯁꯤꯡꯖꯨꯔꯣꯝꯗ ꯑꯃꯨꯛ ꯆꯠꯂꯁꯦ꯫ ꯁꯤꯡꯖꯨ ꯐꯦꯁꯇꯤꯚꯦꯜꯅꯤꯅ ꯍꯥꯏꯗꯤ ꯁ꯭ꯇꯣꯜ ꯈꯔ ꯂꯩꯍꯧꯋꯦꯕ, ꯁꯤꯡꯖꯨ ꯀꯩꯀꯩ ꯃꯃꯥ ꯍꯣꯏ ꯅꯦꯅꯦ ꯍꯣꯏꯅ ꯌꯣꯟꯕ꯫ ꯑꯗꯨꯗꯣ ꯃꯍꯥꯎ ꯀꯃꯥꯏꯅ ꯇꯧꯕꯅꯣ, ꯑꯗꯨꯒ ꯑꯗꯨ ꯑꯦꯛꯁꯇ꯭ꯔꯥ ꯑꯗꯨꯅ ꯒ꯭ꯔꯣꯁꯤ ꯂꯥꯛꯑꯣ꯫ ꯁꯕꯁꯀ꯭ꯔꯥꯏꯕ ꯇꯧꯔꯛꯎꯀꯣ, ꯅꯪ ꯑꯩ ꯚꯤꯗꯤꯑꯣꯗ ꯌꯥꯎꯔꯝꯅꯦ꯫ ꯁꯕꯁꯀ꯭ꯔꯥꯏꯕ ꯇꯧꯕ ꯀꯥꯎꯅꯤ꯫ ꯁꯤꯡꯖꯨ ꯌꯣꯟꯐꯝꯗꯤ ꯄꯔꯦꯡ ꯁꯥꯅ ꯃꯌꯥꯝ ꯂꯩꯌꯦ ꯃꯃꯥꯡꯗ꯫ ꯑꯗꯨꯕꯨ ꯁꯤꯗ ꯏꯃꯥ ꯍꯣꯏꯅ ꯌꯣꯟꯕ ꯑꯃ ꯂꯩ, ꯑꯗꯨꯗꯩ ꯂꯩꯔꯦ ꯁꯤꯡꯖꯨꯁꯦ ꯆꯥꯔꯦ꯫ ꯑꯗꯨꯒ ꯃꯣꯏꯁꯦ ꯂꯥꯗ ꯑꯣꯏ ꯇꯧꯋꯦ, ꯁ꯭ꯄꯨꯟ ꯄꯤꯕ ꯌꯥꯗꯦ꯫ ꯑꯗꯣ ꯃꯍꯥꯎ ꯌꯦꯡꯒꯦ꯫ ꯑꯗꯨꯒ ꯑꯩ ꯈ꯭ꯋꯥꯏꯗꯩ ꯄꯥꯝꯕ ꯄꯣꯠ ꯑꯃ ꯊꯣꯛꯂꯛꯑꯣ꯫ ꯗꯪ꯫ ꯁꯤ ꯀꯩꯅꯣ? ꯆꯥꯛꯍꯥꯎꯒꯤ ꯁꯪꯒꯣꯝ ꯈꯦꯔ꯫ ꯃꯩꯇꯩꯒꯤ ꯆꯤꯟꯖꯥꯛꯇ ꯑꯩ ꯈ꯭ꯋꯥꯏꯗꯩ ꯄꯥꯝꯕꯁꯦ ꯁꯪꯒꯣꯝ ꯈꯦꯔ꯫ ꯁꯤ ꯀꯣꯄꯤꯔꯥꯏꯠ ꯀ꯭ꯂꯦꯝ ꯂꯥꯛꯀꯗ꯭ꯔꯥ ꯈꯪꯗꯦ, ꯋꯥ ꯄꯥꯛ ꯉꯥꯡꯉꯔꯣꯏꯒꯦ꯫ ꯒꯥꯏꯁ, ꯁꯤꯗ ꯁꯤꯡꯖꯨ ꯐꯦꯁꯇꯤꯚꯦꯜꯅꯦꯅ ꯁꯤꯡꯖꯨ ꯈꯛꯇꯪ ꯐꯪꯒꯅꯤ, ꯑꯇꯣꯞꯄ ꯆꯥ ꯐꯪꯉꯣꯏ ꯍꯥꯏꯕꯒꯤ ꯋꯥꯔꯧ, ꯍꯥꯏꯗꯤ ꯅꯤꯡꯍꯟꯅꯕ ꯂꯩꯒꯅꯨ꯫ ꯂꯣꯏꯅ ꯐꯪꯉꯦ ꯁꯣꯝ ꯅꯥꯀꯟꯒꯤ ꯁ꯭ꯇꯣꯜ, ꯍꯥꯏꯗꯤ ꯐꯥꯁ ꯐꯨꯗꯀꯤ ꯑꯥꯏꯇꯦꯝ ꯂꯣꯏ ꯐꯪꯉꯦ ꯁꯣꯝ꯫ Guys, most important part of this garden ꯁꯤ ꯂꯩꯔꯦ꯫ ꯀꯩꯅꯣ, ꯋꯥꯁꯔꯨꯝ, ꯎꯃꯪ ꯆꯪꯕ ꯅꯥꯀꯟꯒꯤ ꯍꯦꯛ ꯂꯝꯄꯥꯛꯀꯤ ꯃꯌꯥꯏꯗ ꯂꯩꯕ꯫ ꯑꯗꯨꯒ ꯍꯧꯖꯤꯛ ꯁꯤꯡꯖꯨ ꯐꯦꯁꯇꯤꯚꯦꯜ ꯌꯣꯟꯗꯦ꯫ ꯑꯗꯨꯒ ꯑꯁ, ꯌꯥꯝ ꯆꯥꯎꯅ ꯂꯩꯔꯝꯃꯦ꯫ ꯀꯩꯅꯣ ꯀꯥꯅꯕꯗꯣ, ꯊꯧꯔꯤ ꯇꯧꯔ ꯀꯥꯅꯕꯗꯣ꯫ ꯑꯕꯦ, ꯅꯪ ꯀꯩ ꯃꯤꯡ ꯀꯧꯒꯦ? ꯏꯌꯥꯏꯂꯩꯃ꯫ ꯏꯔꯩ? ꯏꯌꯥꯏꯂꯩꯃ꯫ ꯏꯌꯥꯏꯂꯩꯃ꯫ ꯑꯣ, ꯌꯥꯝ ꯐꯖꯩꯌꯦ꯫ ꯑꯗꯣ ꯑꯩꯈꯣꯏ ꯏꯃꯣꯏꯅꯨꯒꯤ ꯃꯩ ꯌꯦꯡꯕꯗ ꯆꯠꯇꯣꯏꯅꯦ꯫ ꯑꯗꯨꯅ ꯄꯨꯡ 3ꯒ ꯃꯤꯅꯤꯠ 10ꯃꯨꯛ ꯇꯥꯁꯜꯂꯦ꯫ ꯑꯩꯈꯣꯏ ꯍꯧꯖꯤꯛ ꯊꯣꯛꯅꯕ ꯇꯧꯔꯒꯦ꯫ ꯑꯗꯨꯒ ꯁꯤꯡꯖꯨ ꯄ꯭ꯂꯦꯠꯇ ꯂꯨꯄꯥ 50, ꯕꯣꯔꯥ ꯄ꯭ꯂꯦꯠꯇ ꯂꯨꯄꯥ 50, ꯑꯗꯣ ꯈꯦꯔꯗꯨꯅ ꯂꯨꯄꯥ 20 ꯄꯤꯌꯦ꯫ ꯑꯗꯨꯒ ꯇꯨ ꯁꯤꯒꯤ ꯁ꯭ꯇꯦꯖꯁꯦ, ꯁꯤꯗ ꯅꯨꯡꯇꯤꯒꯤ ꯄ꯭ꯔꯣꯒ꯭ꯔꯥꯝ ꯇꯧꯋꯦ꯫ ꯉꯔꯥꯡꯗꯤ ꯄꯨꯡ 10:30ꯃꯨꯛ ꯇꯥꯏꯌꯦ ꯂꯣꯏꯕ꯫ ꯃꯣꯏꯒꯤ ꯂꯣꯏꯕꯩ ꯃꯇꯝ ꯂꯩꯇꯦ꯫ ꯅꯨꯡꯗꯥꯡꯗꯅ ꯃꯤ ꯆꯤꯜꯂꯛꯑꯦ꯫ ꯑꯗꯣ ꯁꯣꯝ ꯅꯥꯀꯟꯒꯤ ꯁ꯭ꯇꯣꯜꯁꯦ, ꯁꯤ ꯁ꯭ꯇꯣꯜ ꯂꯣꯏ ꯂꯩꯌꯦꯕ꯫ ꯁꯤ ꯍꯥꯡꯗ꯭ꯔꯤꯕ꯫ ꯁꯤꯁꯦ ꯉꯥꯜꯂꯤꯕꯒꯤ ꯃꯥꯜꯂꯦ ꯍꯥꯡꯗ꯭ꯔꯤꯁꯦ꯫ ꯑꯗꯨꯒ ꯉꯁꯥꯏ ꯍꯨꯏꯗꯣ ꯑꯩ ꯆꯦꯅꯦꯜ ꯃꯃꯤꯡ ꯍꯥꯏꯍꯧꯗ꯭ꯔꯦ꯫ ꯁꯤꯗ ꯃꯆꯥ ꯑꯃ ꯂꯥꯛꯑꯦ꯫ ꯁꯤ ꯃꯆꯥ ꯑꯃ ꯂꯥꯛꯑꯦ ꯁꯤꯗ꯫ ꯑꯦ, ꯅꯣꯏ ꯕꯕꯥꯔꯥ, ꯗꯗꯥꯔꯥ? ꯑꯗꯨꯗ ꯍꯥꯏꯌꯨꯀꯣ ꯑꯩ ꯆꯦꯅꯦꯜ ꯃꯃꯤꯡ꯫ ꯉꯁꯤꯒꯤ ꯀꯪꯂꯩꯄꯥꯛ ꯀꯧꯕꯅꯦ꯫ ꯈꯪꯉꯕ? ꯁꯕꯁꯀ꯭ꯔꯥꯏꯕ ꯇꯧꯔꯣ꯫ ꯅꯥꯀꯟꯗ ꯂꯩꯕ ꯑꯉꯥꯡꯕꯗꯣ, ꯑꯗꯣ ꯇꯛ ꯂꯥꯎꯅ ꯅꯝꯃꯛꯀꯗꯧꯕ꯫ ꯑꯗꯨ ꯁꯕꯁꯀ꯭ꯔꯥꯏꯕ ꯇꯧꯔꯛꯀꯗꯧꯕ꯫ ꯑꯣꯀꯦ? ꯕ꯭ꯔꯣ, ꯁꯕꯁꯀ꯭ꯔꯥꯏꯕꯔ ꯑꯃ ꯊꯦꯡꯅꯕꯅꯤ ꯉꯁꯥꯏ꯫ ꯑꯥꯗ ꯄꯣꯠ ꯂꯩ ꯂꯩꯔꯦ ꯕ꯭ꯔꯣꯁꯦ꯫ ꯑꯗꯨ ꯁꯤꯡꯗꯥꯗꯒꯤꯅꯦꯌꯦ꯫ Thank you. ꯅꯛꯁꯜꯂꯛꯑꯦ, ꯚꯤꯗꯤꯑꯣꯗꯤ ꯅꯝꯃꯔꯣꯏ꯫ ꯁꯤꯁꯦ ꯗꯦꯠ 22 ꯐꯥꯎꯅꯦ ꯇꯧꯗꯣꯏꯁꯦ꯫ ꯑꯗꯨꯒ ꯃꯌꯥꯝꯅ ꯌꯦꯡꯅꯤꯡꯕ ꯂꯩꯔꯒꯗꯤ ꯑꯗꯨꯝ ꯂꯥꯛꯑꯒ ꯌꯦꯡꯕ ꯌꯥꯒꯅꯤ꯫ ꯑꯗꯨꯒ ꯉꯁꯤꯒꯤ ꯑꯣꯏꯅꯗꯤ ꯀꯥꯏꯅꯔꯁꯤ꯫ ꯕꯥꯏ ꯕꯥꯏ꯫ ꯊꯧꯖꯥꯜ꯫